ꯅꯨꯡꯁꯤꯅ, "ꯑꯣ, ꯆꯨꯝꯃꯦ, ꯆꯨꯝꯃꯦ꯫ ꯁꯣꯝꯁꯦ ꯑꯣꯛꯇꯕꯤꯅꯤ ꯍꯥꯏꯅꯈꯤꯕꯅꯤ꯫ ꯃꯌꯥꯝꯕꯁꯨ ꯃꯅꯥꯎꯄꯥꯁꯨ, ꯑꯗꯒꯤ ꯆꯦꯞ ꯅꯨꯄꯥ ꯑꯃꯒꯁꯨ ꯂꯣꯏꯅꯩ ꯍꯥꯏꯅꯈꯤꯕꯅꯤ꯫" ꯑꯀꯣꯟꯕꯒꯤ ꯆꯦꯞ ꯄꯦꯜꯂꯛꯄꯗꯨꯗ ꯑꯕꯦꯝꯗꯨ ꯏ ꯈꯪꯀꯥ ꯀꯥꯔꯗꯨꯅ ꯏꯜꯁꯤꯒꯤ ꯃꯁꯝꯗꯨ ꯐꯣꯏꯔꯒ ꯃꯈꯥꯗ ꯏꯟꯊꯨꯔꯒ ꯅꯝꯁꯤꯜꯂꯤ꯫ "ꯃꯆꯤꯟ ꯃꯅꯥꯎꯒꯤ ꯃꯔꯝꯗ ꯉꯥꯡꯒꯦꯁꯨ ꯉꯥꯡꯉꯣ, ꯁꯥꯔꯒꯤ ꯃꯔꯝꯗꯗꯤ ꯄꯜꯂꯛꯀꯅꯨ, ꯅꯈ꯭ꯌꯥꯠꯇꯨ ꯁꯦꯒꯥꯏꯒꯅꯤ꯫" ꯇꯧꯔꯤꯕ ꯃꯇꯧ ꯑꯗꯨꯗ ꯇꯣꯟ ꯉꯛꯅ ꯃꯇꯥꯔꯣꯏꯗ ꯌꯦꯡꯖꯔꯝꯃꯤ꯫ ꯅꯣꯡꯃꯇ ꯇꯣꯟ ꯚꯥꯞ ꯑꯣꯏꯔꯨꯗꯦ ꯑꯕꯦꯝꯅ ꯔꯣꯖꯔꯕꯨ ꯄꯥꯝꯖꯔꯝꯅꯤ ꯍꯥꯏꯕꯁꯤ꯫ ꯂꯤꯁꯨ ꯂꯣꯟꯅ ꯌꯦꯡꯂꯝꯕꯗꯒꯤ ꯁꯦꯀꯧ ꯁꯦꯀꯧ ꯊꯣꯔꯛꯏ꯫ "ꯍꯟꯗꯛꯅ ꯅꯨꯄꯤꯒꯤ ꯋꯥꯔꯣ?" ꯇꯣꯟꯅ ꯂꯤ ꯎꯕꯗꯒꯤ ꯆꯦꯟꯁꯤꯜꯂꯒ ꯃꯈꯨꯠ ꯅꯥꯝꯃꯗꯨ ꯃꯥꯒꯤ ꯂꯦꯡꯖꯨꯝꯗ ꯊꯝꯃꯒ ꯇꯞꯅ ꯇꯞꯅ ꯂꯥꯛꯃꯤꯟꯅꯩ꯫ "ꯇꯥꯃꯣ, ꯑꯗꯨꯝ ꯄꯣꯊꯥꯔꯒ ꯂꯩꯌꯨ ꯌꯥꯗ꯭ꯔꯣ?" ꯂꯤꯅ, "ꯅꯣꯏ ꯑꯍꯨꯝꯅ ꯂꯥꯎ ꯈꯣꯡꯗꯅ ꯈꯠꯅꯔꯒ ꯑꯩꯅ ꯀꯃꯥꯏꯅ ꯄꯣꯊꯥꯗꯣꯏꯅꯣ? ꯁꯣꯔꯤ ꯇꯥꯃꯣ꯫" ꯑꯕꯦꯝꯁꯨ ꯂꯤ ꯎꯕꯗꯒꯤ ꯏꯜꯁꯤ ꯐꯨꯔꯝꯕꯗꯨ ꯂꯦꯞꯄꯝꯃꯤ꯫ ꯏꯜꯁꯤꯁꯨ ꯍꯧꯖꯤꯛꯇ ꯂꯤ ꯎꯕꯗꯒꯤ ꯀꯞꯁꯤꯟꯅꯔꯛꯏ꯫ "ꯇꯥꯃꯣ, ꯃꯈꯣꯏ ꯑꯅꯤ ꯆꯪꯗꯅ ꯑꯩꯕꯨ ꯐꯨꯔꯤꯕ꯫ ꯑꯩꯗꯤ ꯇꯥꯃꯣꯒꯤ ꯃꯅꯥꯛꯇ ꯂꯥꯛꯆꯕꯅꯦ꯫" "ꯑꯄꯥꯝꯕ ꯄꯣꯠ ꯑꯃ ꯐꯪꯅꯕ ꯍꯣꯠꯅꯕꯗ ꯑꯋꯥ ꯑꯅꯥ, ꯑꯐ ꯐꯠꯇ, ꯑꯁꯣꯛ ꯑꯄꯟ ꯈꯔꯗꯤ ꯅꯪꯕ ꯇꯥꯕꯅꯤ, ꯅꯠꯇ꯭ꯔꯥ ꯅꯣꯏ ꯑꯅꯤꯁꯨ?" ꯅꯨꯄꯤ ꯑꯅꯤꯗꯨ ꯂꯨꯞꯊꯔꯒ ꯇꯨꯃꯤꯟ ꯇꯨꯃꯤꯟꯅ ꯅꯣꯛꯆꯩ꯫ ꯑꯕꯦꯝꯅ ꯁꯣꯐꯥꯗꯨ ꯀꯟꯊꯣꯛꯂꯒ, "ꯚꯥꯏ, ꯁꯤꯗ ꯐꯝꯍꯜꯂꯣ꯫" ꯂꯤ ꯁꯣꯐꯥꯗꯨꯗ ꯐꯝꯍꯜꯂꯝꯃꯤ꯫ "ꯐꯅ ꯑꯗꯨꯝ ꯐꯖꯔꯦ ꯌꯨꯝꯁꯦ꯫ ꯃꯧ ꯆꯨꯁ ꯇꯧꯒꯦ ꯉꯁꯤꯗꯤ꯫" ꯑꯕꯦꯝ ꯃꯆꯤꯟꯗꯨ ꯃꯦꯜꯂꯒ ꯅꯣꯛꯆꯔꯝꯃꯤ꯫ ꯂꯤ ꯃꯣꯡ ꯍꯥꯗꯅ, "ꯌꯨꯝꯁꯤꯗ ꯇꯩꯔꯤꯕ ꯏ ꯃꯌꯥꯝꯁꯦ ꯁꯦꯡꯅ ꯁꯦꯡꯗꯣꯛꯑꯣ꯫ ꯇꯣꯟ, ꯅꯪꯅ ꯁꯣꯝ ꯅꯥꯀꯟꯗ, ꯑꯗꯨꯒ ꯏꯜꯁꯤ, ꯅꯪꯅ ꯁꯣꯝꯗ꯫ ꯁꯤꯠ ꯅꯥꯟꯅ ꯁꯦꯡꯗꯣꯛꯄ ꯅꯨꯄꯤꯗꯣ ꯑꯩꯅ ꯂꯧꯅꯤ꯫" ꯑꯕꯦꯝꯅ, "ꯇꯥꯃꯣ, ꯑꯩꯗꯤ ꯌꯥꯎꯖꯔꯣꯏꯀꯣ꯫" "ꯅꯪꯅ ꯃꯌꯥꯝꯗꯨꯒꯤ ꯆꯥꯅ ꯊꯛꯅꯕ ꯁꯦꯝ ꯁꯥꯎꯔꯣ꯫ ꯔꯣꯖꯔ ꯄꯥꯝꯕ ꯅꯠꯇ꯭ꯔꯣ?" ꯑꯕꯦꯝ ꯃꯃꯤꯠ ꯃꯅꯥ ꯆꯞ ꯌꯨꯡꯉꯤ, ꯃꯃꯥꯏꯁꯨ ꯉꯥꯡꯇꯛ ꯇꯧꯔꯛꯏ꯫ ꯃꯗꯨ ꯎꯕꯗ ꯂꯤꯅ, "ꯀꯩꯁꯨ ꯈꯜꯂꯨꯅꯨ, ꯔꯣꯖꯔ ꯌꯥꯝꯅ ꯐꯕꯅꯦ꯫ ꯑꯗꯣ ꯅꯅꯦꯝꯄꯣꯛꯇꯨꯗꯤ ꯑꯩꯈꯣꯏ ꯄꯂꯦꯝ ꯅꯀꯂꯤꯗꯨꯗꯒꯤ ꯀꯩꯁꯨ ꯇꯥꯗꯕꯅꯦ꯫" ꯑꯕꯦꯝ ꯏꯀꯥꯏꯔꯞ, "ꯍꯣꯏ ꯇꯥꯃꯣ, ꯑꯩ ꯃꯌꯥꯝꯒꯤ ꯆꯥꯅ ꯊꯛꯅꯕ ꯁꯦꯝ ꯁꯥꯎꯈꯤꯒꯦ꯫" ꯇꯣꯟꯗꯤ ꯏ ꯃꯌꯥꯝꯗꯣ ꯍꯩꯅꯗ꯭ꯔꯁꯨ ꯉꯁꯥꯏꯗꯒꯤ ꯎꯔꯛꯂꯕꯅꯤꯅ ꯈꯔꯗꯤ ꯐꯔꯝꯃꯤ꯫ ꯍꯥꯟꯅꯒꯤ ꯕꯥꯔꯇꯤꯟꯗꯣ ꯑꯃꯨꯛ ꯐꯤꯗꯨ ꯂꯨꯞꯄꯒ ꯁꯦꯡꯕ ꯍꯧꯔꯛꯏ꯫ ꯏꯜꯁꯤꯁꯨ ꯇꯣꯟꯅ ꯁꯦꯡꯕ ꯍꯧꯈꯤꯕꯗꯨꯗ ꯑꯕꯦꯝꯅ ꯁꯦꯡꯂꯝꯕ ꯕꯥꯔꯇꯤꯟꯗꯨ ꯄꯥꯏꯔꯒ ꯅꯥꯀꯟ ꯑꯃꯗ ꯁꯦꯡꯕ ꯍꯧꯔꯛꯏ꯫ ꯑꯗꯨꯕꯨ ꯃꯥꯗꯤ ꯍꯩꯅꯗꯕꯅ ꯂꯣꯏꯔꯦ꯫ ꯂꯤꯅ, "ꯏꯜꯁꯤ, ꯅꯪ ꯌꯦꯟ ꯉꯥꯅꯨ, ꯑꯣꯛ, ꯁꯟ ꯂꯣꯏ ꯆꯥꯗꯥꯏꯅꯦ?" ꯏꯜꯁꯤꯅ, "ꯆꯥꯏ꯫" "ꯚꯦꯖꯤꯇꯦꯔꯤꯌꯟꯁꯨ ꯅꯠꯇꯕ, ꯁꯥ ꯉꯥ ꯆꯥꯕ ꯅꯣꯏꯅ ꯀꯩꯒꯤ ꯕ꯭ꯂꯗ ꯎꯕꯗ ꯇꯨꯀꯠꯆꯩꯅꯣ? ꯁꯦꯡꯉꯨ, ꯌꯨꯝꯁꯤꯒꯤ ꯃꯧ ꯑꯣꯏꯅꯤꯡꯉꯗꯤ꯫" ꯇꯣꯟ ꯋꯥꯈꯜꯗ, "ꯑꯩꯗꯤ ꯅꯨꯡꯉꯥꯏꯇꯕꯒꯤ ꯁꯨꯝ ꯃꯇꯦꯡ ꯄꯥꯡꯕꯤꯕꯅꯦ꯫ ꯅꯣꯏ ꯅꯆꯤꯟ ꯅꯅꯥꯎ ꯑꯃꯠꯇ ꯄꯥꯝꯖꯗꯦ꯫ ꯑꯁ, ꯗꯥ ꯖꯦꯛꯅ ꯌꯨꯝ ꯊꯤꯟꯕꯤꯔꯒꯦ ꯍꯥꯏꯔꯤꯉꯩꯗꯨꯗ ꯆꯠꯆꯔꯝꯃꯁꯨ ꯐꯗꯧꯅꯦ꯫ ꯑꯕꯦꯝꯁꯦ ꯑꯁꯦꯡꯕꯒꯤ ꯁꯔ ꯄꯥꯝꯃꯤꯖꯥꯠꯂꯥ?" ꯇꯣꯟ ꯊꯕꯛꯀ ꯇꯧꯐꯝ ꯈꯪꯂꯝꯗꯦ꯫ ꯋꯥꯈꯜꯗꯨ ꯌꯥꯝꯅ ꯆꯔꯥꯡꯅꯔꯝꯃꯤ꯫ "ꯑꯣꯏꯔꯝꯃꯗꯤ ꯑꯩꯗꯤ ꯀꯞꯅꯤꯡꯂꯛꯀꯅꯤꯕꯨ꯫ ꯑꯁ, ꯑꯩꯁꯦ ꯗꯥꯎꯗꯤ ꯐꯖꯅ ꯌꯥꯗꯕ ꯅꯨꯄꯤꯅꯤ꯫ ꯁꯥꯔꯅꯁꯨ ꯅꯃꯧ ꯑꯣꯏꯅꯤ ꯉꯁꯥꯏ ꯍꯥꯏꯈꯤꯕꯅꯤ꯫ ꯁꯥꯔꯅꯁꯨ ꯑꯕꯦꯝꯁꯦ ꯄꯥꯝꯃꯤ ꯖꯥꯠꯂꯥ?" ꯇꯣꯟ ꯐꯤꯗꯨ ꯐꯠ ꯂꯪꯊꯣꯛꯈꯤ, ꯃꯆꯤꯟꯗ ꯃꯔꯨꯝ ꯃꯔꯨꯝ ꯁꯣꯜꯂꯒ꯫ ꯑꯗꯨꯒ ꯑꯩꯉꯣꯟꯗ ꯃꯔꯛ ꯃꯔꯛꯇ ꯑꯦꯛꯇꯤꯡ ꯇꯧꯔꯛꯏꯕ꯫ ꯅꯨꯄꯥ ꯍꯥꯏꯁꯤꯅꯤ, ꯅꯨꯄꯤ ꯎꯕ ꯌꯥꯗꯕ꯫ ꯂꯤꯗꯤ ꯁꯣꯐꯥꯗꯨꯗ ꯐꯝꯂꯒ ꯇꯣꯟꯗ ꯉꯁꯥꯏꯗꯒꯤ ꯌꯦꯡꯂꯤꯕꯅꯤ꯫ ꯇꯣꯟꯗꯤ ꯁꯥꯎꯅꯤꯡꯕꯅ ꯂꯤꯅ ꯌꯦꯡꯉꯛꯏ ꯈꯪꯕ ꯅꯠꯇꯦ꯫ ꯇꯣꯟ ꯐꯤꯗꯣ ꯑꯃꯨꯛ ꯈꯨꯜꯂꯒ ꯇꯩꯊꯣꯛꯄ ꯍꯧꯔꯝꯃꯤ꯫ ꯃꯥꯒꯤ ꯃꯇꯧꯗꯨ ꯎꯔꯒ ꯂꯤ ꯅꯣꯛꯐꯦꯠ ꯇꯧꯖꯩ꯫ ꯅꯥꯀꯟꯗꯁꯨ ꯑꯣꯟꯊꯣꯛꯂꯒ ꯑꯃꯨꯛ ꯏꯜꯁꯤꯗ ꯌꯦꯡꯖꯩ꯫ ꯏꯜꯁꯤ ꯁꯨꯠ ꯁꯨꯠ ꯀꯞꯂꯒ ꯏꯁꯤꯡꯗꯨ ꯇꯩꯊꯣꯛꯆꯔꯤ꯫ ꯋꯥꯈꯜꯗ, "ꯏꯃꯥꯅ ꯆꯠꯈꯤꯅꯨ, ꯃꯤꯁꯤ ꯃꯤꯅꯥ ꯃꯔꯛꯇꯨꯗ ꯅꯨꯄꯤ ꯅꯪ ꯀꯩꯗꯧꯔꯨꯒꯦ ꯍꯥꯏꯕꯅꯣꯅ ꯍꯥꯏꯖꯕꯅꯦꯕ꯫ ꯑꯩꯅ ꯇꯥꯃꯣꯁꯦ ꯅꯨꯡꯁꯤꯃꯟꯕꯒꯤ ꯂꯥꯛꯑꯕꯅꯤ꯫" ꯂꯤꯁꯨ ꯏꯜꯁꯤꯒꯤ ꯃꯇꯧꯗꯨ ꯎꯔꯒ ꯅꯨꯡꯁꯤꯅ ꯌꯦꯡꯖꯔꯝꯃꯤ꯫ ꯃꯥꯁꯨ ꯃꯣꯃꯣꯟ ꯅꯣꯛꯆꯩ꯫ ꯂꯤꯅ ꯉꯥꯏꯍꯥꯛ ꯁꯣꯐꯥꯗꯨꯗ ꯎꯏꯊꯈꯤꯔꯝꯃꯤ꯫ ꯉꯥꯏꯍꯥꯛ ꯂꯩꯔꯒ ꯃꯍꯩ ꯃꯍꯩ ꯆꯪꯅꯔꯛꯏ꯫ ꯃꯗꯨ ꯇꯥꯕꯗꯒꯤ ꯑꯕꯦꯝꯅ ꯃꯌꯥꯝꯗꯨ ꯃꯩ ꯑꯣꯛꯂꯝꯃꯤ꯫ ꯖꯦꯛꯅ ꯑꯕꯦꯝꯗ ꯌꯦꯡꯉꯒ, "ꯃꯤꯡ ꯀꯩ ꯀꯧꯕ?" ꯔꯣꯖꯔꯅ ꯄꯩꯔꯞ ꯁꯠ ꯈꯨꯝꯂꯛꯏ꯫ "ꯑꯕꯦꯝ ꯀꯧꯕꯅꯦ꯫ ꯑꯣꯏ ꯑꯕꯦꯝ, ꯏꯁꯤꯡ ꯒ꯭ꯂꯥꯁ ꯑꯝꯇ ꯄꯨꯔꯛꯑꯣ꯫" "ꯍꯣꯏ ꯁꯥꯔ꯫" ꯔꯥꯖꯇꯤ ꯁꯨꯃꯥꯡꯗꯨꯗ ꯐꯝꯂꯒ ꯂꯥꯛꯂꯤꯕ ꯃꯌꯥꯝꯗꯨ ꯋꯥꯔꯤ ꯋꯥꯇꯥꯏ ꯁꯥꯟꯅꯔꯤ꯫ ꯖꯦꯀꯣꯕ, ꯔꯣꯖꯔ, ꯖꯦꯛ ꯃꯈꯣꯏ ꯑꯍꯨꯝꯅ ꯆꯪꯂꯛꯄꯗ ꯅꯨꯄꯤ ꯑꯅꯤꯅ ꯏꯃꯨꯡꯗꯨ ꯁꯤꯠ ꯅꯥꯟꯅ ꯇꯩꯊꯣꯛꯂꯝꯕꯗꯨ ꯎꯕꯗ ꯉꯥꯏꯍꯥꯛ ꯉꯛꯅ ꯌꯦꯡꯉꯝꯃꯤ꯫ ꯅꯨꯄꯤ ꯑꯅꯤꯗꯨ ꯋꯥꯜꯗ ꯇꯩꯔꯤꯕ ꯏꯁꯤꯡꯗꯨꯗꯤ ꯇꯩꯊꯣꯛꯄ ꯂꯣꯏꯈ꯭ꯔꯕꯅꯤ꯫ ꯃꯈꯥꯗꯅꯤ ꯃꯈꯣꯏ ꯑꯅꯤꯅ ꯇꯩꯔꯤꯕꯗꯨ, ꯂꯥꯏꯟꯁꯨ ꯍꯦꯟꯖꯤꯟꯅꯗꯦ꯫ ꯏꯜꯁꯤꯅ ꯁꯥꯎꯔꯒ, "ꯁꯤ ꯅꯪꯒꯤ ꯅꯄꯥꯅꯦ, ꯅꯃꯤꯠꯇ ꯎꯗ꯭ꯔꯣ? ꯑꯃꯨꯛ ꯈꯔ ꯈꯥꯛꯑꯝꯃꯤꯁꯦ ꯀꯩꯒꯤꯅꯣ?" ꯇꯣꯟꯁꯨ ꯁꯥꯎꯔꯒ, "ꯅꯥꯞ ꯑꯣꯟꯕꯒ ꯑꯃꯠꯇ ꯍꯩꯖꯗ꯭ꯔꯣ? ꯌꯦꯡꯉꯣ ꯇꯣ, ꯁꯛꯍꯦꯟꯕꯤ!" ꯖꯦꯀꯣꯕꯅ, "ꯀꯩꯅꯣ ꯇꯧꯔꯤꯁꯤꯅ?" ꯔꯣꯖꯔꯅ, "ꯑꯃꯁꯦ ꯇꯥꯃꯣꯒꯤ ꯁꯥꯏꯗꯨ ꯅꯠꯇ꯭ꯔꯣ?" "ꯃꯥꯅꯤꯗ꯫" ꯅꯨꯄꯥ ꯑꯍꯨꯝꯃꯛ ꯆꯪꯂꯛꯏ꯫ ꯀꯥꯏꯔꯕ ꯁꯣꯐꯥꯗꯨꯗ ꯐꯝꯂꯝꯃꯤ꯫ ꯂꯤꯅ ꯅꯨꯡꯉꯥꯏꯅ ꯇꯨꯝꯕꯗꯨ ꯎꯔꯒ ꯖꯦꯀꯣꯕꯅ, "ꯇꯥꯃꯣ, ꯇꯥꯃꯣ!" ꯂꯤ ꯃꯤꯀꯞ ꯊꯣꯔꯛꯏ꯫ "ꯅꯥꯎ, ꯀꯩꯗꯧꯔꯦ?" "ꯐꯃꯨꯡꯗ ꯑꯣꯏꯅ ꯄꯣꯊꯥꯔꯨ ꯂꯥꯎ꯫" "ꯑꯣ, ꯅꯣꯏ ꯆꯪꯉꯛꯑꯕꯣ?" ꯂꯤꯅ ꯍꯧꯒꯠꯀꯦ ꯇꯧꯕꯒ, "ꯑꯌꯥ!" ꯖꯦꯀꯣꯕꯅ ꯃꯌꯥꯝꯕꯕꯨ ꯊꯥꯡꯗꯨꯅ ꯃꯥꯒꯤ ꯀꯥꯗ ꯄꯨꯁꯤꯟꯕꯤꯈ꯭ꯔꯦ꯫ "ꯅꯇꯩꯃꯗꯨ ꯃꯌꯥꯏ ꯀꯥꯗꯨ ꯂꯣꯏꯔꯗꯤ ꯑꯩ ꯀꯥꯗ ꯆꯪꯉꯣ ꯍꯥꯏꯌꯣ꯫" "ꯍꯣꯏ, ꯇꯥꯃꯣ꯫" ꯖꯦꯀꯣꯕꯅ ꯊꯣꯔꯛꯄꯗ ꯅꯨꯄꯤ ꯑꯅꯤꯃꯛ ꯌꯥꯝ ꯅꯛꯅꯅ ꯃꯥꯒꯤ ꯃꯥꯒꯤ ꯃꯄꯥꯗꯨ ꯋꯥꯏ ꯇꯩꯕꯗꯨ ꯎꯔꯒ, "ꯏꯇꯩꯃ, ꯇꯥꯃꯣꯅ ꯂꯥꯛꯑꯣꯌꯦ꯫" ꯇꯣꯟ ꯐꯨꯛ ꯍꯧꯒꯠꯂꯒ ꯆꯠꯀꯦ ꯇꯧꯕꯒ ꯖꯦꯀꯣꯕꯅ, "ꯀꯥꯏꯗꯅꯣ?" ꯇꯣꯟꯅ, "ꯇꯥꯃꯣꯅ ꯂꯥꯛꯑꯣ ꯍꯥꯏꯗꯥꯏꯅꯦ?" "ꯅꯪ ꯅꯠꯇꯦ, ꯑꯃꯨꯛ ꯁꯤꯗꯅꯦ꯫" ꯏꯜꯁꯤ ꯍꯔꯥꯎꯅ ꯐꯨꯛ ꯍꯧꯒꯠꯂꯛꯏ꯫ ꯇꯣꯟꯗ ꯄꯥꯏꯔꯞ ꯌꯦꯡꯉꯝꯃꯒ, "ꯃꯦ꯫" ꯎꯁꯤꯠꯇꯅ ꯂꯤꯒꯤ ꯀꯥꯗ ꯆꯪꯈꯤ꯫ ꯇꯣꯟ ꯁꯥꯎꯔꯒ ꯁꯣꯐꯥꯗꯨꯗ ꯐꯝ ꯂꯩꯈ꯭ꯔꯦ꯫ "ꯇꯩꯔꯣꯏ, ꯋꯥꯏꯒ ꯑꯝꯇ, ꯃꯄꯨ ꯁꯥꯕꯤꯗꯨꯅ ꯇꯩꯖꯅꯤ꯫" ꯖꯦꯛꯅ, "ꯀꯩꯗꯧꯔꯒꯦ ꯇꯣꯟ? ꯂꯣꯏꯗꯧꯕ ꯁꯠ ꯁꯠ ꯂꯣꯏꯁꯤꯜꯂꯣ꯫ ꯑꯃꯨꯛ ꯄꯩꯗꯨꯅ ꯀꯩꯒꯤꯅꯣ?" ꯇꯣꯟ ꯄꯦꯔꯨꯝ ꯄꯦꯔꯨꯝ, "ꯃꯤꯅ ꯎꯁꯤꯠꯇꯕꯁꯦ ꯑꯩ ꯌꯥꯝ ꯄꯦꯟꯗꯦ꯫ ꯅꯨꯄꯥꯅ ꯑꯩꯉꯣꯟꯗ ꯎꯁꯤꯠꯇꯕꯗꯤ ꯊꯣꯏꯅꯕꯨ ꯈꯜꯂꯨꯗꯦ꯫ ꯅꯨꯄꯤꯅ ꯎꯁꯤꯠꯂꯛꯇꯕꯁꯤꯅꯦ ꯑꯩꯅ ꯊꯋꯥꯏ ꯄ꯭ꯔꯣꯛ ꯄ꯭ꯔꯣꯛ ꯆꯥꯛꯏꯕꯁꯦ꯫" ꯖꯦꯀꯣꯕꯇ ꯑꯃꯨꯛ ꯑꯣꯟꯁꯤꯜꯂꯒ, "ꯃꯁꯤꯒꯤ ꯍꯩꯄꯥ ꯁꯥꯕ ꯁꯨꯠ ꯅꯨꯄꯥꯁꯦ ꯑꯩꯉꯣꯟꯗ ꯑꯁꯨꯛ ꯌꯥꯝꯅ ꯌꯦꯠꯂꯤꯁꯦ ꯀꯩꯒꯤꯅꯣꯕ?" ꯖꯦꯀꯣꯕ ꯀꯔꯤꯃꯇ ꯈꯨꯝꯗꯦ꯫ ꯁꯣꯐꯥꯗꯨꯗ ꯃꯥꯁꯨ ꯇꯨꯃꯤꯟꯅ ꯐꯝꯃꯤ꯫ ꯇꯣꯟꯅ ꯑꯃꯨꯛꯁꯨ ꯃꯈꯥ ꯇꯥꯔꯛꯏ, "ꯇꯥꯃꯣꯅ ꯀꯩꯁꯨ ꯍꯧꯖꯤꯛꯀꯤ ꯅꯨꯄꯤꯗꯣ ꯀꯧꯕ ꯑꯣꯏꯔꯝꯃꯣꯏꯌꯦ, ꯑꯩ ꯀꯧꯕ ꯑꯣꯏꯔꯝꯒꯅꯤꯌꯦ꯫" ꯖꯦꯀꯣꯕ ꯇꯟꯗꯦ ꯃꯥꯟꯗꯦ ꯇꯣꯟꯗ ꯌꯦꯡꯉꯛꯏ꯫ "ꯇꯥꯃꯣꯅ ꯅꯇꯩꯃꯗꯣ ꯃꯥꯏ ꯀꯥꯗ ꯂꯥꯛꯑꯣ ꯍꯥꯏꯔꯛꯄꯅꯦ꯫" ꯖꯦꯀꯣꯕ ꯑꯗꯨ ꯍꯥꯏꯔꯒ ꯃꯃꯤꯠꯇꯣ ꯉꯥꯏꯍꯥꯛ ꯎꯏꯁꯤꯜꯂꯒ ꯄꯣꯊꯥꯔꯝꯃꯤ꯫ ꯇꯣꯟ ꯁꯥꯎꯔꯒ, "ꯑꯗꯣ ꯅꯇꯩꯃ ꯍꯥꯏꯗꯣ ꯑꯩ ꯑꯣꯏꯔꯝꯅꯤ ꯍꯥꯏꯕ?" ꯇꯣꯟ ꯊꯋꯥꯏ ꯆꯥꯛꯅ ꯀꯞꯄꯤ꯫ "ꯑꯩꯅ ꯄꯥꯝꯕ ꯑꯃꯇ ꯐꯪꯂꯣꯏꯗꯕꯅꯤ꯫ ꯑꯃꯅꯁꯨ ꯄꯥꯝꯕꯤꯗ, ꯑꯃꯅꯁꯨ ꯍꯨꯟꯗꯣꯛꯄꯤꯔꯝ꯫ ꯇꯥꯃꯣ, ꯌꯨꯝ ꯆꯠꯂꯁꯤ ꯂꯥꯛꯑꯣ꯫ ꯑꯃꯨꯛ ꯍꯟꯅ ꯃꯐꯝꯁꯤꯗ ꯈꯣꯡꯒꯨꯜ ꯇꯥꯔꯔꯣꯏꯁꯤ꯫ ꯍꯣꯇꯦꯜꯗꯁꯨ ꯑꯩ ꯑꯃꯨꯛ ꯍꯟꯅ ꯆꯠꯂꯔꯣꯏ꯫" ꯑꯗꯨ ꯍꯥꯏꯔꯒ ꯇꯣꯟꯅ ꯐꯨꯛ ꯍꯧꯒꯠꯄꯗ ꯃꯃꯤꯠ ꯎꯏꯁꯤꯜꯂꯤꯕ ꯍꯦꯔꯣꯗꯨꯅ ꯃꯈꯨꯠ ꯇꯥꯞ ꯐꯥꯔꯒ ꯃꯅꯥꯛꯇ ꯆꯤꯡꯁꯤꯟꯈꯤ꯫ ꯃꯊꯥꯅꯨꯡꯗ ꯀꯣꯟꯁꯤꯜꯂꯒ, "ꯁ꯭ꯁ!" ꯖꯦꯛꯅ, "ꯑꯦ, ꯑꯩ ꯑꯃ ꯂꯩꯅ ꯂꯩꯅ꯫" ꯖꯦꯀꯣꯕꯅ, "ꯃꯤꯠ ꯎꯏꯁꯤꯜꯂꯤꯁꯦ ꯕꯦꯕꯥꯔꯅꯦ꯫" ꯔꯣꯖꯔꯅ ꯅꯥꯀꯟꯗ ꯃꯃꯥꯏꯗ ꯑꯣꯟꯊꯣꯛꯂꯒ, ꯄꯦꯜꯂꯕꯅꯤ ꯁꯤꯗ꯫" ꯑꯕꯦꯝꯅ ꯏꯁꯤꯡ ꯄꯨꯊꯣꯔꯛꯏ꯫ "ꯁꯥꯔ, ꯏꯁꯤꯡ꯫" ꯔꯣꯖꯔꯅ, "ꯑꯁꯨꯛ ꯀꯨꯏꯕ?" "ꯃꯌꯥꯝꯒꯤ ꯆꯥ ꯍꯩꯔꯨꯕꯅꯤ, ꯄꯨꯊꯣꯔꯛꯑꯒꯦ꯫" ꯖꯦꯛꯅ, "ꯀꯥꯏꯗꯩꯅꯣ ꯅꯪꯕꯣ?" ꯔꯣꯖꯔꯅ, "ꯏꯌꯥꯝꯕ, ꯀ꯭ꯋꯥꯀꯩꯊꯦꯜ ꯂꯥꯏꯁ꯭ꯔꯝ ꯂꯩꯀꯥꯏꯗꯩꯅꯦ꯫" "ꯑꯩ ꯅꯉꯣꯟꯗ ꯍꯪꯕ꯭ꯔꯣ?" "ꯑꯩꯅ ꯈꯨꯝꯃꯤꯁꯦ ꯆꯞ ꯃꯥꯟꯅꯕꯩꯅꯦ꯫" ꯇꯣꯟꯅ ꯖꯦꯀꯣꯕꯇꯒꯤ ꯃꯁꯥꯗꯨ ꯅꯥꯟꯊꯣꯛꯅꯕ ꯍꯣꯠꯅꯩ꯫ "ꯀꯩꯅꯣ? ꯊꯥꯗꯣꯛ ꯍꯥꯏꯕꯅꯦ!" ꯖꯦꯀꯣꯕ ꯃꯣꯡ ꯍꯥꯗꯅ, "ꯑꯋꯥꯕ ꯅꯨꯡꯉꯥꯏꯇꯕ ꯄꯨꯝꯕ ꯅꯪꯅ ꯏꯅꯥꯛꯇ ꯂꯩꯔꯗꯤ ꯈꯔ ꯐꯩ꯫ ꯅꯪ ꯆꯠꯈꯤꯅꯨ ꯇꯣꯟ꯫ ꯍꯧꯖꯤꯛꯇꯤ ꯑꯩꯒꯤ ꯑꯕꯣꯛꯁꯨ ꯆꯠꯈ꯭ꯔꯦ꯫ ꯑꯩꯒꯤ ꯑꯋꯥ ꯅꯨꯡꯉꯥꯏ ꯄꯨꯝꯕ ꯅꯪꯅ ꯃꯍꯨꯠ ꯁꯤꯜꯂꯗꯧꯅꯦ꯫" ꯖꯦꯛ ꯐꯨꯛ ꯍꯧꯒꯠꯂꯒ ꯁꯨꯃꯥꯡꯂꯣꯝꯗ ꯊꯣꯛꯈ꯭ꯔꯦ꯫ ꯔꯣꯖꯔꯁꯨ ꯍꯧꯒꯠꯂꯒ, "ꯀꯣꯟꯅ ꯍꯧꯔꯣ, ꯇꯟꯖꯥꯁꯤꯗ ꯀꯣꯟꯅꯗ꯭ꯔꯃꯛꯇꯤ ꯌꯥꯔꯝꯃꯔꯣꯏ꯫" ꯖꯦꯀꯣꯕ ꯃꯃꯤꯠ ꯅꯥꯝꯃꯈꯛ ꯄꯥꯡꯂꯒ ꯔꯣꯖꯔꯗ ꯌꯦꯡꯂꯛꯏ꯫ "ꯑꯕꯦꯝꯅ ꯆꯥ ꯄꯨꯊꯣꯛꯄꯗ ꯈꯔ ꯃꯇꯦꯡ ꯄꯥꯡꯁꯣ꯫" ꯔꯣꯖꯔꯅ, "ꯁꯤꯌꯥ, ꯅꯪꯅ ꯍꯥꯏꯗ꯭ꯔꯁꯨ ꯄꯥꯡꯂꯨꯅꯤꯌꯦ, ꯍꯩꯄꯥꯗꯤ꯫" ꯔꯣꯖꯔꯁꯨ ꯑꯕꯦꯝꯒꯤ ꯃꯅꯥꯛꯇ ꯀꯤꯆꯟꯗ ꯆꯪꯈ꯭ꯔꯦ꯫ ꯃꯥ ꯎꯕꯗ ꯑꯕꯦꯝꯅ, "ꯂꯥꯛꯑꯣ ꯁꯥꯔ, ꯏꯇꯣꯝꯇ ꯀꯤꯁꯨ ꯀꯤꯖꯩ, ꯒ꯭ꯌꯥꯟ ꯃꯦꯟ ꯇꯥꯗ꯭ꯔꯦ꯫" "ꯀꯩꯒꯤ ꯀꯤꯔꯤꯕ?" "ꯑꯁꯨꯛ ꯌꯥꯝꯕ ꯃꯌꯥꯝꯁꯦ ꯌꯨꯝꯁꯤꯗ ꯁꯤꯈ꯭ꯔꯒ ꯀꯃꯥꯏꯅ ꯀꯤꯔꯣꯏꯗꯣꯏꯅꯣ?" "ꯑꯁ, ꯑꯗꯨꯒꯤ ꯑꯣꯏꯔꯦ꯫ ꯑꯐꯕ ꯃꯤ ꯑꯣꯏꯔꯗꯤ ꯐꯩ, ꯐꯠꯇꯕ ꯂꯝꯁꯥ ꯉꯥꯛꯇꯅꯤꯅ ꯀꯅꯥꯅ ꯈꯪꯅꯤ, ꯊꯋꯥꯏ ꯃꯌꯥꯝꯗꯨꯅ ꯁꯩꯇꯥꯟ ꯑꯣꯜꯂꯛꯑꯗꯤ?" ꯔꯣꯖꯔ ꯅꯣꯛꯂꯒ, "ꯑꯍꯣꯏꯕꯩꯔꯣ?" "ꯑꯍꯩꯕ ꯂꯣꯏꯔꯕ ꯅꯠꯇ꯭ꯔꯣ? ꯂꯥꯛꯑꯣ, ꯄꯨꯊꯣꯛꯎꯔꯁꯤ꯫" ꯑꯅꯤꯗꯨ ꯆꯥ ꯄꯨꯊꯣꯔꯛꯏ꯫ ꯑꯕꯦꯝꯅ, "ꯌꯥꯝꯕꯣ, ꯆꯥ꯫" ꯔꯣꯖꯔꯅ ꯆꯩꯔꯛꯏ, "ꯃꯤ ꯀꯣꯟꯅꯔꯤꯉꯩꯁꯤꯗ ꯗꯤꯁꯇꯔꯕ ꯇꯧꯅꯨ, ꯂꯥꯛꯑꯣ꯫" ꯑꯕꯦꯝꯁꯨ ꯅꯣꯛꯃꯤ ꯅꯣꯛꯃꯤ ꯔꯣꯖꯔꯒꯤ ꯃꯇꯨꯡ ꯏꯟꯅꯈ꯭ꯔꯦ꯫ ꯖꯦꯀꯣꯕꯅ, "ꯀꯩꯗꯧꯕꯒꯤ ꯏꯃꯨꯡꯁꯦ ꯂꯣꯏꯁꯤꯜꯂꯤꯅꯣ? ꯋꯥꯅꯕꯅꯦ, ꯗꯤꯍꯦ ꯃꯇꯥꯗꯨꯒ꯫" ꯇꯣꯟꯅ, "ꯃꯤ ꯆꯪꯉꯛꯑꯗꯤ ꯌꯥꯝ ꯐꯖꯗꯦ꯫ ꯗꯥꯀꯣ, ꯊꯥꯗꯣꯛꯑꯣ꯫" "ꯉꯥꯏꯍꯥꯛꯇꯪ ꯀꯣꯟꯕꯁꯦ ꯀꯌꯥꯝ ꯀꯥꯏꯔꯒꯦ?" ꯃꯤꯅ ꯃꯤꯅ ꯎꯔꯒ ꯐꯖꯕ꯭ꯔꯣ ꯁꯤꯕꯣ?" "ꯃꯤꯅ ꯈꯪꯗꯕꯩ ꯋꯥꯅꯤ, ꯅꯨꯄꯥ ꯅꯨꯄꯤ ꯀꯣꯟꯅꯕꯁꯦ ꯌꯥꯝꯅ ꯀꯥꯟꯅꯈ꯭ꯔꯖꯥꯠꯅꯤ꯫" ꯍꯟꯗꯛꯇꯤ ꯇꯣꯟꯗꯨ ꯁꯠ ꯅꯥꯟꯊꯣꯔꯛꯏ꯫ "ꯑꯩꯈꯣꯏ ꯗꯥ ꯖꯦꯛ ꯂꯥꯛꯑꯝꯗ꯭ꯔꯗꯤ ꯅꯣꯏ ꯂꯣꯏꯅꯃꯛ ꯈꯨꯗꯣꯡ ꯊꯤꯔꯗꯧꯅꯤ꯫" ꯖꯦꯀꯣꯕ ꯃꯃꯤꯠꯇꯨ ꯁꯠ ꯄꯥꯡꯊꯣꯔꯛꯏ꯫ "ꯅꯣꯏ ꯗꯥ ꯖꯦꯛꯅ ꯑꯩ ꯀꯟꯕꯤꯔꯤꯅꯦ꯫" "ꯑꯩ ꯀꯟꯕ ꯂꯥꯛꯄꯅꯦ ꯑꯁꯦꯡꯕꯗꯤ꯫" "ꯑꯗꯨꯗ ꯃꯁꯦꯟ ꯑꯩꯁꯨ ꯅꯨꯡꯁꯤꯕꯒꯤ ꯀꯟꯕꯤꯔꯤꯕ?" ꯇꯣꯟꯁꯨ ꯉꯁꯤꯗꯤ ꯖꯦꯀꯣꯕꯅ ꯃꯣꯡ ꯍꯥꯗꯕ, ꯃꯊ꯭ꯋꯥꯏ ꯅꯨꯡꯉꯥꯏꯇꯕ ꯃꯇꯧꯗꯨ ꯎꯔꯒ ꯈꯔꯗꯤ ꯅꯨꯡꯉꯥꯏꯇꯕ ꯐꯥꯎꯏ꯫ ꯃꯅꯥꯛꯇ ꯑꯃꯨꯛ ꯐꯝꯂꯒ, "ꯗꯥ ꯀꯣ, ꯗꯣꯟꯒꯤ ꯃꯤꯑꯣꯏꯁꯤꯡꯁꯦ ꯀꯃꯥꯏ ꯂꯥꯛꯏꯅꯣ?" "ꯑꯩꯁꯨ ꯈꯪꯗꯤꯌꯦ꯫" "ꯑꯗꯣ ꯑꯃꯨꯛꯁꯨ ꯑꯦꯇꯦꯛ ꯇꯧꯔꯛꯑꯗꯤ ꯀꯝꯗꯧꯅꯤ? ꯑꯩꯈꯣꯏ ꯗꯥ ꯖꯦꯛꯇꯤ ꯁꯨꯇꯤ ꯃꯇꯝꯁꯨ ꯂꯣꯏꯔꯕꯅꯦ꯫" "ꯁꯤꯔꯦꯗꯅ꯫" "ꯑꯁ, ꯑꯗꯨꯃꯥꯏꯅ ꯍꯥꯏꯅꯨ꯫" "ꯑꯗꯨ ꯇꯣꯟ, ꯅꯪ ꯆꯠꯈꯤꯅꯨꯀꯣ꯫" "ꯑꯩ ꯀꯩꯃꯇ ꯆꯠꯂꯣꯏꯌꯦ꯫" "ꯅꯪ ꯆꯠꯈ꯭ꯔꯗꯤ ꯑꯩ ꯁꯣꯏꯗꯅ ꯉꯥꯎꯔꯅꯤ꯫" "ꯑꯗꯨ ꯗꯥ ꯀꯣ, ꯅꯪꯕꯨ ꯑꯩ ꯑꯁꯦꯡꯕꯒꯤ ꯅꯨꯡꯁꯤꯕ꯭ꯔꯥꯅꯦ?" ꯅꯣꯡꯃꯇ ꯍꯪꯗꯕ ꯋꯥꯍꯪꯅꯤ꯫ ꯏꯊꯥ ꯊꯥꯖꯗꯅ ꯑꯗꯨꯝꯅ ꯍꯪꯂꯛꯄꯗꯨꯗ ꯖꯦꯀꯣꯕꯅ ꯇꯣꯟꯗ ꯃꯨꯟꯅ ꯌꯦꯡꯂꯒ, "ꯑꯩꯅ ꯅꯍꯥꯟꯈꯩ ꯅꯪ ꯅꯨꯡꯁꯤ ꯄꯥꯝꯃꯦ ꯍꯥꯏꯔꯤꯁꯦ ꯐꯤꯂꯝ ꯃꯥꯜꯂꯨꯔꯕꯣ?" "ꯑꯗꯨꯏ ꯅꯠꯇꯦꯗ, ꯁꯨꯝ ꯍꯪꯕꯅꯦ꯫" "ꯅꯨꯡꯁꯤ, ꯌꯥꯝ ꯅꯨꯡꯁꯤ꯫ ꯅꯉꯣꯟꯗꯒꯤ ꯍꯦꯟꯕ ꯀꯅꯥꯁꯨ ꯂꯩꯇꯦ꯫ ꯑꯍꯥꯟꯕꯁꯨ ꯑꯔꯣꯏꯕꯁꯨ ꯑꯣꯏꯔꯅꯤ꯫" "ꯑꯗꯣ ꯇꯥꯃꯣꯒꯤ ꯁꯥꯏꯁꯦ ꯁꯛ ꯌꯥꯝ ꯀꯛꯑꯦ꯫" "ꯑꯁ, ꯇꯣꯟ, ꯑꯗꯨꯒꯤꯕꯨ ꯑꯉꯥꯡꯅꯤ꯫ ꯆꯍꯤ 17, 18 ꯈꯛꯇ ꯉꯥꯏꯔꯤꯕꯅꯤ꯫ ꯃꯧꯅꯥꯎꯅꯤ꯫" "ꯆꯍꯤ 17, 18 ꯈꯛꯇ ꯉꯥꯏꯔꯁꯨ ꯇꯥꯃꯣꯅ ꯂꯧꯔꯗꯤ ꯏꯆꯦ ꯀꯧꯗꯣꯏ ꯅꯠꯇ꯭ꯔꯣ?" ꯖꯦꯀꯣꯕ ꯃꯣꯡ ꯍꯥꯗꯅ, "ꯑꯣ, ꯅꯪ ꯑꯩꯉꯣꯟꯗ ꯂꯩꯒꯦꯗꯤ ꯈꯟꯕ ꯑꯣꯏꯔꯦ?" ꯇꯣꯟꯁꯨ ꯚꯥꯞ ꯑꯣꯏꯔꯨꯗꯕꯒꯤ ꯍꯥꯏꯈꯩ ꯍꯥꯏꯔꯨꯔꯒ ꯏꯀꯥꯏꯔꯛꯏ꯫ ꯇꯨꯃꯤꯟꯅ ꯑꯗꯨꯃꯛ ꯂꯩꯈ꯭ꯔꯦ꯫ "ꯀꯣꯏꯅꯁꯦ ꯌꯥꯗ꯭ꯔꯤꯁꯤꯗꯤ ꯃꯅꯨꯡꯗꯗꯤ ꯂꯩꯒꯦ ꯈꯟꯕꯩ ꯑꯣꯏꯔꯦ꯫" "ꯌꯥꯔꯦ, ꯏꯀꯥꯏꯕ ꯍꯟꯖꯤꯟ ꯍꯟꯖꯤꯟ ꯄꯤꯔꯅꯨ꯫ ꯉꯁꯤꯁꯦ ꯊꯋꯥꯏ ꯌꯥꯝꯅ ꯅꯨꯡꯉꯥꯏꯇꯦ꯫" "ꯑꯩꯁꯨꯅꯦ꯫ ꯏꯃꯥ ꯐꯪꯉꯤ ꯐꯠꯂꯝꯗ꯭ꯔꯦ꯫ ꯑꯩꯒꯤ ꯑꯕꯣꯛ ꯐꯪꯉꯤ ꯑꯩꯈꯣꯏꯕꯨ ꯊꯥꯗꯣꯛꯂꯒ ꯆꯠꯈ꯭ꯔꯦ꯫ ꯃꯁꯨ ꯅꯨꯄꯥ ꯑꯩꯈꯣꯏ ꯑꯅꯤ ꯂꯩ ꯂꯩꯅ ꯑꯩꯒꯤ ꯑꯕꯣꯛꯄꯨ ꯀꯟꯕ ꯉꯝꯍꯧꯗ꯭ꯔꯦ꯫ ꯃꯁꯤꯒꯤ ꯄꯥꯞꯁꯤꯗꯤ ꯏꯁꯥꯅ ꯄꯨꯔꯅꯤ꯫ ꯑꯗꯨꯝꯅ ꯍꯥꯏꯒꯅꯨ꯫" ꯇꯣꯟꯁꯨ ꯖꯦꯀꯣꯕꯀꯤ ꯅꯨꯡꯉꯥꯏꯇꯕ ꯃꯇꯧ ꯑꯁꯤ ꯎꯔꯒ ꯃꯥꯒꯤ ꯅꯨꯡꯉꯥꯏꯇꯕꯗꯨ ꯐꯥꯊꯔꯝꯃꯤ꯫ ꯃꯇꯝ ꯀꯨꯏꯅꯗꯒꯤ ꯅꯨꯡꯁꯤꯖꯔꯛꯄ ꯔꯣꯖꯔꯕꯨ ꯑꯕꯦꯝꯅ ꯄꯥꯝꯖꯔꯝꯕꯁꯤ ꯎꯕꯗ ꯃꯍꯥꯛ ꯇꯁꯦꯡꯅ ꯊꯃꯣꯏ ꯀꯥꯏꯔꯕꯅꯤ꯫ ꯃꯃꯥꯅ ꯃꯌꯥ ꯑꯣꯏꯕ ꯄꯥꯝꯖꯕ ꯂꯤꯁꯨ ꯈꯪꯅꯖꯕ ꯅꯨꯄꯤ ꯂꯩꯕꯅ ꯇꯣꯟ ꯑꯃꯨꯛꯀ ꯍꯦꯟꯅ ꯅꯨꯡꯉꯥꯏꯖꯔꯝꯗꯦ꯫ ꯑꯋꯥꯕ ꯅꯨꯡꯉꯥꯏꯇꯕ ꯄꯨꯝꯕ ꯀꯥꯎꯊꯣꯛꯂꯒ ꯃꯣꯃꯣꯟ ꯅꯣꯛꯂꯒ, "ꯏꯄ꯭ꯋꯥ ꯑꯕꯥꯁꯀꯤ ꯐꯦꯚꯔꯥꯏꯠ ꯑꯦꯛꯇꯔꯁꯤꯗ ꯑꯣꯏꯅ ꯆꯨꯁ ꯇꯧꯍꯧꯕꯅ ꯐꯔꯅꯤ꯫" ꯖꯦꯀꯣꯕꯅ, "ꯑꯩ ꯍꯔꯥꯎꯅꯕ ꯍꯥꯏꯖꯤꯟꯕꯗꯤ ꯅꯠꯇꯦꯀꯣ, ꯅꯨꯄꯤ ꯍꯥꯏꯕ ꯖꯥꯠꯁꯦ ꯏꯃꯥꯗꯒꯤ ꯍꯧꯅ ꯊꯥꯖꯕ ꯉꯝꯗ꯭ꯔꯦ꯫ ꯁꯪꯁꯥꯔꯁꯤꯗ ꯅꯨꯄꯤ ꯑꯃꯒ ꯅꯨꯄꯥ ꯑꯃꯒ ꯈꯛꯇꯪ ꯂꯩꯕꯁꯤꯗ ꯑꯁꯨꯛ ꯊꯥꯖꯅꯗ꯭ꯔꯗꯤ ꯀꯃꯥꯏꯅ ꯂꯩꯃꯤꯟꯅꯒꯅꯤ? ꯁꯛ ꯈꯦꯠꯅꯕꯒꯤ ꯃꯇꯨꯡ ꯏꯟꯅ ꯋꯥꯈꯜꯁꯨ ꯑꯃꯒ ꯑꯃꯒ ꯑꯃꯠꯇ ꯃꯥꯟꯅꯗꯕꯅꯦ꯫ ꯑꯩ ꯈꯪꯉꯦ ꯇꯣꯟ, ꯆꯥꯛ ꯆꯕ꯭ꯔꯤꯡ ꯑꯃꯅ ꯆꯥꯛ ꯀꯣꯔꯐꯨ ꯑꯃ ꯃꯥꯡꯊꯣꯛꯄꯒꯨꯝ, ꯅꯨꯄꯤ ꯅꯈꯣꯏꯒꯤ ꯊꯥꯖꯕꯁꯨ ꯅꯨꯄꯤ ꯈꯔꯅ ꯃꯥꯡꯍꯜꯂꯦ꯫ ꯃꯔꯨꯑꯣꯏꯅ ꯑꯩꯒꯤ ꯏꯃꯥꯃꯛꯅ ꯌꯨꯝ ꯑꯁꯦ ꯄꯨꯝꯇꯣꯏ ꯇꯣꯏꯍꯜꯂꯦ, ꯀꯥꯡꯈꯣꯡ ꯆꯥꯏꯍꯜꯂꯦ꯫ ꯑꯁꯤꯗꯁꯨ ꯅꯠꯇꯅ ꯃꯤꯑꯣꯏ ꯀꯌꯥꯒꯤ ꯄꯨꯟꯁꯤꯕꯨꯁꯨ ꯂꯣꯏꯁꯤꯟꯕꯤꯈ꯭ꯔꯦ꯫ ꯌꯥꯔꯁꯤ, ꯆꯠꯈꯤꯕ ꯃꯈꯣꯏꯅ ꯆꯠꯈ꯭ꯔꯁꯨ, ꯂꯩꯍꯧꯔꯤꯕ ꯅꯈꯣꯏꯗꯤ ꯆꯦꯛꯁꯤꯟꯅ ꯂꯩꯌꯨ꯫ ꯀꯩ ꯆꯥꯅꯤꯡꯉꯤ? ꯑꯩ ꯁꯦꯝꯒꯦ꯫ ꯉꯔꯥꯡꯗꯒꯤ ꯀꯩꯝꯇ ꯆꯥꯗ꯭ꯔꯤ꯫ ꯇꯣꯟ ꯐꯨꯛ ꯍꯧꯒꯠꯂꯤ꯫ ꯂꯩꯔꯝꯃꯣ, ꯑꯩ ꯀꯩ ꯀꯩꯅꯣ ꯁꯦꯝꯕꯤꯔꯛꯀꯦ꯫ ꯇꯣꯟ ꯄ꯭ꯔꯞ ꯄ꯭ꯔꯞ ꯀꯤꯆꯟꯗ ꯆꯪꯈ꯭ꯔꯦ꯫ ꯀꯤꯆꯟꯗ ꯎꯕꯗ ꯑꯣꯟꯊꯣꯛꯅ ꯆꯥꯎꯈ꯭ꯔꯦꯗ꯫ ꯀꯩ ꯀꯩ ꯂꯩꯖꯥꯠꯅꯣ? ꯇꯣꯟ ꯐ꯭ꯔꯤꯖꯇꯣ ꯍꯥꯡꯗꯣꯛꯂꯨꯕꯗ ꯆꯥꯎꯈ꯭ꯔꯕ ꯐ꯭ꯔꯤꯖ ꯑꯗꯨꯗ ꯀꯔꯤꯃꯠꯇ ꯍꯦꯛ ꯋꯥꯠꯇꯈꯩ ꯄꯩꯒꯩ ꯌꯥꯎꯔꯝꯃꯤ꯫ ꯃꯗꯨ ꯎꯕꯗ ꯈꯨꯗꯛꯇ ꯖꯦꯀꯣꯕꯀꯤ ꯆꯥꯅꯕ ꯁꯦꯝ ꯁꯥꯔꯝꯃꯤ꯫ ꯃꯄꯥꯟꯗ ꯆꯥ ꯌꯦꯜꯂꯨꯕ ꯑꯕꯦꯝꯒ ꯔꯣꯖꯔꯒꯁꯨ ꯆꯪꯉꯛꯏ꯫ ꯑꯕꯦꯝꯅ, "ꯌꯥꯝꯕꯣꯡ, ꯇꯣꯟꯗꯤ?" "ꯀꯤꯆꯟꯗ꯫" ꯑꯕꯦꯝꯁꯨ ꯄ꯭ꯔꯞ ꯄ꯭ꯔꯞ ꯆꯪꯈ꯭ꯔꯦ꯫ ꯇꯣꯟꯅ ꯊꯣꯡ ꯊꯥꯛꯅꯕ ꯁꯦꯝ ꯁꯥꯔꯤꯕꯗꯨ ꯃꯥꯁꯨ ꯃꯇꯦꯡ ꯄꯥꯡꯁꯤꯜꯂꯛꯏ꯫ ꯔꯣꯖꯔꯅ, "ꯚꯥꯏ, ꯂꯩꯀꯥꯏꯒꯤ ꯃꯤ ꯑꯃꯠꯇ ꯂꯥꯛꯇꯦ꯫" ꯖꯦꯀꯣꯕꯅ, "ꯐꯔꯕꯅꯤ, ꯀꯅꯥꯝ ꯂꯥꯛꯇ꯭ꯔꯁꯅꯨ꯫ ꯉꯔꯥꯡꯒꯤ ꯊꯧꯗꯣꯛꯇꯨꯗ ꯀꯤꯕꯒꯤ ꯑꯣꯏꯔꯝꯕꯁꯨ ꯌꯥꯏ꯫ ꯀꯤꯕꯩꯔꯥ, ꯑꯩꯈꯣꯏ ꯏꯃꯨꯡꯁꯦ ꯍꯩꯅꯗꯕꯒꯤꯔ ꯑꯃꯗꯤ ꯑꯣꯏꯔꯝꯅꯤ꯫ ꯏꯃꯥ ꯐꯠꯇꯕꯤꯗꯨꯅ ꯄꯥꯜꯂꯝꯕ ꯌꯨꯝꯅꯤ꯫ ꯍꯥꯟꯅꯗꯩꯁꯨ ꯂꯩꯀꯥꯏꯒ ꯀꯌꯥ ꯆꯪꯅꯗ꯭ꯔꯤꯗꯨꯅꯤ꯫" ꯁꯣꯝ ꯀꯥꯗꯅ ꯏꯜꯁꯤꯗꯤ ꯂꯤꯅ ꯀꯧꯔꯛꯄꯗꯨꯗ ꯍꯔꯥꯎꯖꯔꯨꯕꯅꯤ꯫ ꯑꯗꯨꯒꯗꯤ ꯀꯥꯗꯨ ꯁꯦꯡꯗꯣꯛꯅꯕ ꯑꯣꯏꯔꯝꯕꯗꯒꯤ ꯉꯁꯥꯏꯗꯒꯤ ꯁꯦꯡꯂꯤꯕꯅꯤ꯫ ꯏꯜꯁꯤ ꯋꯥꯔꯗꯨꯅ, "ꯊꯝꯃꯣ, ꯋꯥꯔꯦ꯫" ꯂꯤꯅ, "ꯉꯥꯏꯍꯥꯛ ꯄꯣꯊꯥꯔꯣ꯫ ꯑꯗꯣ ꯑꯩ ꯉꯁꯤ ꯍꯜꯂꯔꯣꯏꯒꯦꯀꯣ꯫" "ꯊꯕꯛ ꯁꯨꯕꯤ ꯀꯩꯁꯨ ꯂꯩꯇꯦ, ꯍꯜꯂꯨꯔꯅꯨ꯫ ꯀꯨꯛ ꯑꯅꯤꯗꯨꯅ ꯊꯣꯡ ꯊꯥꯛꯂꯁꯨ ꯅꯪꯅ ꯀꯣꯟ ꯐꯦꯡꯅꯕ, ꯋꯥꯏꯔꯝ ꯇꯩꯅꯕ ꯃꯇꯝ ꯈꯔ ꯂꯩꯔꯣ꯫" ꯏꯜꯁꯤꯗꯤ ꯆꯦꯟꯕꯒꯤ ꯋꯥꯈꯜꯗꯅꯤ ꯍꯜꯂꯔꯣꯏꯒꯦ ꯍꯥꯏꯖꯔꯛꯂꯤꯕꯗꯨ꯫ ꯂꯤꯁꯨ ꯃꯗꯨ ꯈꯪꯗꯕ ꯅꯠꯇꯦ, ꯈꯪꯁꯤꯟꯅꯗꯕ ꯁꯥꯔꯒ ꯍꯥꯏꯔꯛꯂꯤꯕꯅꯤ꯫ ꯅꯨꯄꯤꯗꯨꯗꯤ ꯁꯥꯎꯅꯤꯡꯕꯣꯏ ꯄꯦꯟꯗꯕꯣꯏ ꯇꯨꯃꯤꯟꯅ ꯂꯩꯔꯝꯃꯤ꯫ ꯂꯤ ꯃꯈꯥ ꯇꯥꯔꯛꯏ, "ꯌꯨꯝꯗ ꯍꯥꯏꯈ꯭ꯔꯕꯣ?" "ꯍꯥꯏꯗꯦ꯫" "ꯍꯥꯏꯈ꯭ꯔꯣꯗꯅ꯫" "ꯀꯩꯝ ꯍꯥꯏꯔꯣꯏꯒꯦ꯫" "ꯑꯃꯨꯛ ꯄꯥꯈꯠꯅꯅꯤ, ꯍꯥꯏꯈ꯭ꯔꯣ꯫" "ꯍꯥꯏꯔꯗꯤ ꯌꯥꯔꯛꯑꯔꯣꯏꯌꯦ꯫" "ꯐꯔꯦ, ꯐꯔꯦ, ꯑꯗꯨ ꯑꯣꯏꯔꯒꯅ ꯑꯩꯈꯣꯏ ꯅꯥꯎꯔ ꯔꯣꯖꯔ ꯊꯤꯜꯍꯜꯂꯒꯦ꯫" "ꯊꯝꯃꯣ, ꯇꯣꯟ ꯍꯥꯏꯕ ꯀꯨꯛ ꯅꯨꯄꯤꯁꯦ ꯑꯩꯗꯤ ꯌꯥꯝ ꯍꯩꯅꯗꯦꯀꯣ꯫" "ꯀꯩꯁꯨ ꯈꯜꯂꯨꯅꯨ, ꯃꯧ ꯑꯣꯏꯃꯤꯟꯅꯗꯣꯏꯅꯤ꯫" "ꯀꯔꯤ? ꯃꯧ ꯑꯣꯏꯃꯤꯟꯅꯗꯣꯏꯅꯤ ꯍꯥꯏꯕ? ꯑꯩꯗꯤ ꯀꯩꯗꯧꯕꯒꯤ ꯃꯥꯒ ꯅꯨꯄꯥ ꯃꯨꯟꯅꯗꯣꯏꯕ? ꯏꯀꯥꯏ ꯈꯪꯗꯕꯤꯁꯦ꯫" "ꯍꯣꯏ, ꯅꯨꯄꯥ ꯃꯨꯟꯅꯕ ꯅꯠꯇꯦꯃꯦ ꯅꯪꯕꯣ꯫ ꯑꯩꯈꯣꯏ ꯅꯥꯎꯅ ꯄꯥꯝꯖꯕꯅꯦ꯫" "ꯑꯗꯨꯒ ꯀꯩꯒꯤ ꯃꯥꯅ ꯉꯁꯥꯏ ꯑꯩꯉꯣꯟꯗ ꯊꯝꯃꯣꯗ ꯑꯣꯏꯅ ꯂꯩꯔꯅꯤ ꯍꯥꯏꯔꯤꯕ?" ꯂꯤ ꯃꯊꯥ ꯁꯥꯔꯝꯃꯤ꯫ "ꯑꯣ, ꯃꯥꯅ ꯑꯩ ꯄꯥꯝꯃꯝꯅꯤ, ꯑꯗꯨꯅꯅꯦ꯫" "ꯑꯗꯣ ꯇꯥꯃꯣꯗꯤ ꯑꯩ ꯅꯨꯡꯁꯤꯕ ꯅꯠꯇ꯭ꯔꯣ?" "ꯏꯁꯥ ꯏꯇꯣꯝꯇꯐꯥꯎ ꯅꯨꯡꯁꯤꯖꯗ꯭ꯔꯦ, ꯅꯨꯄꯤꯗꯤ ꯂꯥꯏꯔꯗꯅ꯫" ꯏꯜꯁꯤ ꯐꯦꯠ ꯍꯥꯏꯗꯣꯛꯈ꯭ꯔꯦ꯫ ꯖꯦꯛꯀ ꯔꯥꯁꯀꯁꯨ ꯏꯃꯨꯡꯗ ꯆꯪꯂꯛꯏ꯫ ꯑꯇꯣꯞꯄ ꯄꯨꯂꯤꯁ ꯃꯌꯥꯝꯅ ꯑꯃꯨꯛ ꯃꯍꯨꯠ ꯁꯤꯜꯂꯒ ꯔꯥꯖꯀꯤ ꯌꯨꯝ ꯑꯗꯨꯕꯨ ꯉꯥꯛ ꯁꯦꯟꯅꯔꯝꯃꯤ꯫ ꯒꯦꯠꯀꯗꯣ ꯑꯃꯨꯛ ꯁꯦꯝꯖꯤꯟ ꯁꯥꯖꯤꯟꯅꯕ ꯂꯦꯕꯔ ꯀꯌꯥ ꯅꯦꯛꯑꯝꯃꯤ꯫ ꯔꯥꯖꯅ, "ꯏꯆꯥꯅ ꯃꯇꯦꯡ ꯄꯥꯡꯕꯤꯔꯤ ꯃꯌꯥꯝꯁꯦ ꯄꯥꯕꯨꯡꯅ ꯄꯨꯟꯁꯤꯒꯤ ꯀꯥꯎꯔꯣꯏ꯫" ꯖꯦꯛꯅ, "ꯄꯥꯕꯨꯡ, ꯅꯆꯥꯅ ꯃꯤꯑꯣꯏꯕ ꯑꯃ ꯑꯣꯏꯅ ꯆꯝꯅꯁꯨ ꯃꯇꯦꯡ ꯄꯥꯡꯖꯕꯅꯤ꯫" ꯔꯥꯖꯀ ꯖꯦꯛꯀꯁꯨ ꯁꯣꯐꯥꯗꯨꯗ ꯐꯝꯂꯒ, "ꯏꯆꯥꯅ ꯑꯩꯈꯣꯏꯒꯤ ꯊꯋꯥꯏꯁꯨ ꯀꯟꯕꯤꯔꯦ꯫ ꯏꯆꯥꯕꯨ ꯀꯔꯤꯒ ꯆꯥꯡꯗꯝꯅꯒꯅꯤ?" ꯖꯦꯀꯣꯕꯅ ꯃꯄꯥꯕꯨꯡꯗ ꯌꯦꯡꯂꯒ, "ꯑꯩꯅ ꯉꯥꯛꯇꯅꯤꯀꯣ ꯌꯦꯛꯅꯕ ꯍꯥꯠꯂꯤ ꯃꯌꯥꯝꯗꯣ꯫ ꯗꯥ ꯖꯦꯛꯇꯤ ꯄꯥꯕꯨꯡ ꯀꯟꯕ ꯂꯥꯛꯄ ꯅꯠꯇꯦ, ꯃꯆꯟꯅꯨꯄꯤ ꯀꯟꯕ ꯂꯥꯛꯄꯅꯦ꯫" ꯔꯥꯖꯅ, "ꯏꯍꯦ, ꯑꯣꯟꯊꯣꯛꯄꯅꯤꯗꯀꯣ ꯁꯅꯥ꯫ ꯑꯃꯕꯨ ꯑꯣꯏꯔꯣ, ꯑꯃꯕꯨ ꯑꯣꯏꯔꯣ, ꯃꯍꯥꯛꯅꯁꯨ ꯌꯦꯛꯅꯕ ꯀꯌꯥꯕꯨ ꯍꯥꯠꯂꯤꯕꯗꯨ ꯑꯩꯈꯣꯏꯅ ꯊꯥꯒꯠꯐꯝ ꯊꯣꯛꯇ꯭ꯔꯣ? ꯅꯌꯥꯝꯕꯁꯦ ꯑꯔꯥꯏꯕ ꯃꯤ ꯅꯠꯇꯦꯅꯦꯍꯦ, ꯃꯥꯔꯀꯣꯁꯅꯤꯅꯦ꯫" ꯖꯦꯀꯣꯕ ꯃꯆꯤꯟꯒꯗꯣ ꯍꯥꯏꯔꯞ ꯆꯤꯡꯈꯠꯂꯒ, "ꯃꯥꯔꯀꯣꯁꯇꯨ ꯑꯩꯅ ꯃꯅꯒꯟꯗ ꯁꯃꯨꯔꯥꯏꯅ ꯍꯥꯒꯠꯆꯕ ꯍꯣꯠꯄꯤꯈ꯭ꯔꯕꯅꯤ꯫ ꯍꯤꯗꯥꯛ ꯑꯝꯇ ꯇꯩꯕꯤꯌꯣ꯫"